야로이 고롱만 파봐 야민데 파봐 야로이 고롱만 바꾸만 야로이 ꯑꯁꯤ ꯌꯧꯅ ꯂꯥꯟ ꯇꯧꯔꯕ ꯃꯇꯨꯡꯁꯤꯗ ꯂꯥꯜ ꯑꯁꯤꯒꯤꯗꯃꯛꯇ ꯑꯩꯈꯣꯏꯒꯤ ꯏꯆꯥ ꯏꯅꯥꯎ ꯃꯌꯥꯝ ꯑꯃ ꯈꯨꯟ ꯉꯥꯛꯏꯕ ꯃꯌꯥꯝ ꯑꯁꯦ ꯑꯩꯈꯣꯏ ꯐꯥꯒꯅꯤ ꯍꯥꯏꯗꯅ ꯑꯩꯈꯣꯏ ꯆꯦ ꯌꯧꯔꯛꯑꯦ ꯍꯥꯏꯔꯦ ꯑꯗꯨ ꯇꯥꯔꯒꯗꯤ ꯑꯩꯈꯣꯏꯒꯤ ꯐꯥꯒꯗꯧꯔꯤꯕ ꯃꯤꯁꯤ ꯈꯨꯟ ꯉꯥꯛꯄ ꯑꯩꯈꯣꯏꯒꯤ ꯏꯔꯩꯆꯥꯁꯤꯕꯨ ꯀꯜꯂꯤꯕ ꯈꯨꯟ ꯉꯥꯛꯏꯕ ꯃꯤꯁꯦ ꯐꯥꯕ ꯇꯥꯔꯒꯗꯤ ꯑꯩꯈꯣꯏ ꯀꯔꯤ ꯑꯣꯏꯅꯤ ꯑꯩꯈꯣꯏꯒꯤ ꯂꯩꯕꯥꯛ ꯑꯁꯤ ꯀꯔꯤ ꯑꯣꯏꯒꯅꯤ ꯑꯩꯈꯣꯏꯅ ꯈꯨꯟ ꯉꯥꯛꯄꯁꯤ ꯐꯥꯕ ꯌꯥꯔꯣꯏ ꯑꯗꯒꯤ ꯑꯩꯈꯣꯏꯒꯤ ꯀꯣꯔꯣꯡ ꯄꯥꯟꯕ ꯃꯁꯥ ꯃꯇꯤꯛ ꯆꯥꯏ ꯑꯩꯈꯣꯏ ꯈꯨꯟ ꯉꯥꯛꯄꯒꯤ ꯂꯤꯗꯔꯅꯤ ꯍꯥꯏꯕꯗ ꯃꯍꯥꯛ ꯃꯇꯤꯛ ꯆꯥꯏ ꯑꯗꯨꯕꯨ ꯃꯍꯥꯛ ꯑꯁꯦ ꯐꯥꯕꯒꯤ ꯆꯦ ꯂꯥꯛꯄꯁꯦ ꯑꯩꯈꯣꯏ ꯌꯥꯝ ꯄꯦꯟꯗꯦ ꯑꯗꯨꯅ ꯉꯁꯤ ꯑꯩꯈꯣꯏꯅ ꯉꯁꯤ ꯑꯩꯈꯣꯏ ꯑꯋꯥꯕ ꯅꯨꯡꯉꯥꯏꯇꯕ ꯑꯃꯒ ꯂꯣꯏꯅꯅ ꯑꯩꯈꯣꯏ ꯉꯁꯤ ꯃꯩꯔꯥꯒꯤ ꯈꯣꯡꯖꯪꯁꯤ ꯆꯪꯁꯤꯟꯖꯔꯛꯑꯒ ꯑꯩꯈꯣꯏ ꯑꯄꯨꯟꯕꯒꯤ ꯈꯣꯜꯂꯥꯎ ꯑꯁꯦ ꯂꯥꯎꯅꯅꯕ ꯑꯩꯈꯣꯏ ꯃꯩꯔꯥ ꯂꯨꯞ ꯃꯌꯥꯝ ꯑꯩꯈꯣꯏ ꯑꯄꯨꯟꯕ ꯅꯨꯄꯤ ꯂꯨꯞ ꯁꯉꯥꯏꯄ꯭ꯔꯧꯒꯤ ꯑꯄꯨꯟꯕ ꯅꯨꯄꯤ ꯂꯨꯞ ꯑꯁꯤꯅ ꯆꯪꯁꯤꯟꯖꯔꯒ ꯑꯩꯈꯣꯏ ꯑꯄꯨꯟꯕꯒꯤ ꯈꯣꯜꯂꯥꯎ ꯑꯣꯏꯅ ꯑꯩꯈꯣꯏ ꯂꯥꯎꯖꯕꯅꯤ